ꯄꯤꯌꯨ, ꯑꯩ ꯌꯦꯡꯕꯤꯕ ꯚꯤꯌꯨꯋꯔ ꯈꯨꯗꯤꯡꯃꯛꯄꯨ ꯊꯥꯒꯠꯄ ꯐꯣꯡꯗꯣꯛꯆꯔꯤ꯫ ꯉꯁꯤꯁꯨ ꯍꯥꯏꯇꯥꯔꯦꯀꯣ, ꯑꯩꯈꯣꯏ ꯅꯤꯉꯣꯜ ꯆꯥꯛꯀꯧꯕꯒꯤ ꯑꯣꯐꯔ ꯃꯌꯥꯝ ꯑꯃ ꯍꯥꯏꯇꯥꯔꯦ, ꯁꯨꯃꯥꯏꯅ ꯄꯨꯖꯔꯀꯥꯟꯗ ꯂꯥꯛꯄꯅꯤ ꯃꯌꯥꯝ꯫ ꯑꯗꯨ ꯃꯐꯝꯁꯦ ꯅꯝꯕꯣꯜ ꯀꯥꯏ ꯖꯒꯥ ꯍꯥꯏꯕꯤꯌꯨꯅꯦ, ꯏꯆꯦ, ꯑꯝꯇ ꯅꯝꯕꯣꯜ ꯍꯥꯏꯕꯤꯌꯨ꯫ ꯁꯥꯟꯅꯣꯏ ꯁꯣꯄꯤꯡ ꯃꯊꯛ꯫ ꯃꯊꯛ, ꯑꯩꯈꯣꯏꯒꯤ ꯅꯝꯕꯣꯜ ꯕꯖꯥꯔ ꯊꯣꯡ ꯂꯩꯕꯁꯤꯒꯤ ꯀꯔꯣꯝ ꯅꯥꯀꯟ ꯁꯥꯏꯠ ꯑꯣꯏꯕꯤꯒꯗꯣꯏꯅꯣ, ꯏꯆꯦ? ꯊꯣꯡꯒꯤ ꯃꯃꯥꯡ ꯊꯪꯕ ꯁꯥꯏꯠ, ꯑꯣꯏꯔꯣꯝ ꯊꯪꯕ ꯁꯥꯏꯠꯇ ꯍꯥꯏꯇꯥꯔꯦ꯫ Thank you. ꯁꯨꯃꯥꯏꯅ ꯍꯥꯏꯕꯤꯕꯅꯦ꯫ ꯑꯗꯣ ꯏꯆꯦ, ꯍꯥꯏꯐꯦꯠꯇꯪ ꯁꯤꯒꯤ ꯀꯩꯅꯣꯁꯦ ꯀꯔꯤ ꯀꯔꯤ ꯁꯅꯥ ꯃꯈꯜ ꯑꯣꯏꯕꯤꯗꯣꯏꯅꯣ, ꯁꯤ ꯑꯃꯨꯛꯇꯪ ꯍꯥꯏꯕꯤꯌꯨ꯫ ꯁꯅꯥꯁꯦ ꯑꯩꯈꯣꯏꯒꯤ ꯆꯥꯛꯀꯧꯕ, ꯑꯗꯩꯗꯤ ꯂꯨꯍꯣꯡꯕ, ꯀꯩꯗꯧꯕ ꯂꯣꯏꯅꯃꯛ ꯌꯥꯔꯦ꯫ ꯑꯗꯣ ꯑꯅꯝꯕꯅ ꯆꯥꯛꯀꯧꯕꯒꯤ ꯑꯣꯏꯅ ꯑꯩꯈꯣꯏ ꯑꯣꯐꯔ ꯊꯥꯖꯔꯤꯕꯀꯣ꯫ ꯑꯍꯣꯡꯕ ꯃꯃꯜꯗ ꯂꯨꯄꯥ 700, 800ꯗꯩꯅ 2000 ꯁ꯭ꯋꯥꯏꯒꯤ ꯃꯅꯨꯡꯁꯤꯗ ꯂꯣꯏ ꯐꯪꯕꯤꯔꯒꯅꯤ꯫ ꯑꯩꯈꯣꯏꯒꯤ ꯀꯨꯂꯨꯗ ꯁꯅꯥ ꯀꯥꯞꯄꯤ ꯑꯣꯏꯕ, ꯑꯩꯈꯣꯏꯒꯤ ꯂꯨꯞꯄꯒꯁꯨ ꯑꯗꯨꯝ ꯂꯣꯏ ꯁꯤꯖꯤꯟꯅꯕ ꯌꯥꯕ ꯄꯣꯠ ꯑꯣꯏꯌꯦꯕꯀꯣ꯫ ꯍꯣꯏ, ꯍꯣꯏ꯫ ꯑꯗꯣ ꯑꯃꯇꯪ ꯄꯨꯊꯣꯛꯁꯤꯀꯣ, ꯏꯆꯦ꯫ ꯍꯥꯏꯗꯤ ꯃꯌꯥꯝꯅ ꯈ꯭ꯋꯥꯏꯗꯒꯤ ꯍꯧꯖꯤꯛꯀꯤ ꯑꯣꯏꯅ ꯌꯥꯝ ꯐꯖꯅ ꯆꯠꯅꯔꯤꯕ ꯍꯥꯏꯇꯥꯔꯦꯅꯦ꯫ ꯑꯦꯅꯤ ꯂꯨꯍꯣꯡꯕ ꯑꯣꯏꯒꯦꯔꯥ, ꯑꯩꯈꯣꯏ ꯆꯥꯛꯀꯧꯕꯗ ꯑꯣꯏꯔꯒꯁꯨ, ꯑꯩꯈꯣꯏꯒꯤ ꯍꯦꯛ ꯀꯩꯅꯣ ꯇꯧꯕ ꯌꯥꯒꯗꯕ ꯍꯥꯏꯇꯥꯔꯦ꯫ ꯁꯤꯁꯤꯅ ꯄ꯭ꯔꯥꯏꯁ ꯀꯌꯥꯝ ꯀꯃꯥꯏꯅ ꯂꯩꯕꯤꯅꯤ? ꯁꯤ ꯂꯨꯄꯥ 2200꯫ 2200꯫ ꯑꯗꯣ ꯁꯤ ꯑꯗꯨꯝ ꯐꯤꯛꯁ ꯑꯣꯏꯕꯤꯗꯣꯏꯔꯥ, ꯑꯗꯨ ꯅꯠꯇ꯭ꯔꯒ ꯈꯔ ꯑꯗꯨꯝ ꯇꯥꯊꯣꯛ ꯇꯥꯁꯤꯟ ꯇꯧꯕꯤꯗꯣꯏꯔꯥ, ꯀꯃꯥꯏꯅ ꯑꯗꯨꯝ ꯈꯔ ꯇꯧꯒꯦ? ꯇꯥꯊꯣꯛ ꯇꯥꯁꯤꯟ ꯈꯔ ꯑꯗꯨꯝ ꯇꯧꯕ ꯌꯥꯏ꯫ ꯇꯥꯊꯣꯛ ꯇꯥꯁꯤꯟ ꯇꯧꯗꯣꯏꯅꯦ꯫ ꯁꯨꯃꯥꯏꯅ ꯍꯥꯏꯕꯤꯕꯅꯤ꯫ ꯌꯥꯝꯅꯁꯨ ꯐꯖꯩꯀꯣ ꯁꯤꯒꯤ ꯄꯣꯠꯁꯦ ꯃꯌꯥꯝ꯫ ꯑꯗꯨꯅ ꯅꯤꯉꯣꯜ ꯆꯥꯛꯀꯧꯕ ꯃꯌꯥꯒꯤ ꯏꯆꯦꯅꯁꯨ ꯑꯣꯐꯔ ꯄꯤꯕꯤꯒꯅꯦꯅ ꯁꯨꯃꯥꯏꯅ ꯍꯥꯏꯕꯤꯕꯅꯦ꯫ ꯑꯩ ꯌꯦꯡꯕꯤꯕ ꯚꯤꯌꯨꯋꯔ ꯈꯨꯗꯤꯡꯃꯛ ꯊꯥꯒꯠꯄ ꯐꯣꯡꯗꯣꯛꯆꯔꯤ꯫ ꯁꯤꯗ ꯅꯠꯇꯦ ꯏꯆꯦ, ꯁꯤꯒꯤ ꯃꯐꯝꯁꯤꯗ ꯐꯪꯉꯤꯕ ꯄꯣꯠꯁꯦ, ꯅꯤꯉꯣꯜ ꯑꯃꯅ ꯆꯥꯛꯀꯧꯕꯗ ꯆꯠꯄꯗ ꯏꯟꯕ ꯌꯥꯕ ꯐꯤꯁꯤꯡ, ꯐꯅꯦꯛꯁꯤꯡ, ꯀꯔꯝ ꯀꯔꯝꯕ ꯑꯥꯏꯇꯦꯝꯁꯤꯡꯗꯤ ꯏꯆꯦ ꯁꯤꯗ ꯂꯩꯒꯅꯤ? ꯁꯤꯗꯩꯁꯤꯗ ꯃꯨꯀꯥ ꯁꯨꯠ ꯌꯥꯎꯔꯦꯀꯣ, ꯔꯥꯅꯤ ꯐꯤ ꯌꯥꯎꯔꯦ꯫ ꯍꯥꯏꯐꯦꯠꯇꯪ, ꯑꯗꯒꯤꯗꯤ ꯍꯥꯏꯐꯦꯠꯇꯪ ꯑꯩꯈꯣꯏꯒꯤ ꯑꯃꯅꯤꯗꯪ ꯈ꯭ꯋꯥꯏ ꯐꯖꯕ ꯑꯃꯅꯤꯗꯪ ꯂꯧꯊꯣꯛꯁꯤꯀꯣ꯫ ꯂꯨꯍꯣꯡꯕ ꯑꯃꯗ ꯆꯪꯕ ꯌꯥꯕ ꯄꯣꯠ ꯆꯩ ꯍꯥꯏꯇꯥꯔꯦꯀꯣ, ꯑꯗꯨꯒꯨꯝꯕ ꯂꯣꯏ ꯌꯥꯎꯔꯦ꯫ ꯆꯥꯛꯀꯧ ꯆꯠꯄꯗ ꯏꯟꯕ ꯌꯥꯕ, ꯑꯗꯒꯤꯗꯤ ꯐꯅꯦꯛꯇ ꯍꯥꯏꯔꯒꯅ ꯃꯄꯥꯟ ꯅꯥꯏꯕ, ꯑꯗꯒꯤ ꯈ꯭ꯋꯥꯡ ꯐꯅꯦꯛ, ꯑꯗꯩꯗꯤ ꯑꯆꯝꯕ ꯂꯣꯏꯅꯃꯛ ꯁꯨꯅꯕ ꯌꯥꯎꯔꯦꯀꯣ꯫ ꯏꯆꯦ, ꯁꯨꯃꯥꯏꯅ꯫ ꯁꯤꯅ ꯄ꯭ꯔꯥꯏꯁ ꯀꯌꯥꯃꯨꯛ ꯀꯃꯥꯏꯅ ꯂꯩꯒꯅꯤ? ꯑꯃꯨꯛꯇꯪ ꯀꯩꯅꯣ ꯇꯧꯕꯤꯌꯨꯀꯣ꯫ ꯁꯤ ꯂꯨꯄꯥ 13,000 ꯑꯗꯨꯃꯥꯏꯅ ꯂꯩꯅꯤ꯫ 13,000ꯃꯨꯛ ꯂꯩꯒꯅꯤ ꯍꯥꯏꯕꯤꯌꯨꯀꯣ꯫ 13,000ꯃꯨꯛꯀꯤ ꯆꯥꯡꯗ ꯂꯩꯒꯅꯤ ꯍꯥꯏꯕꯅꯤ ꯃꯌꯥꯝ꯫ ꯁꯤꯅ 14 ꯑꯗꯨꯃꯥꯏꯅ ꯂꯩꯅꯤ꯫ ꯑꯗꯨꯒ ꯑꯇꯩꯁꯨ ꯂꯧꯊꯣꯛꯆꯔꯛꯀꯦꯀꯣ꯫ ꯁꯤꯒꯤ ꯑꯉꯥꯡꯕꯁꯤ ꯐꯖꯩꯅꯦ, ꯅꯨꯄꯥ ꯑꯣꯏꯔꯁꯨ꯫ ꯌꯥꯝ ꯐꯖꯩꯀꯣ ꯁꯤ ꯑꯉꯥꯡꯕꯁꯤ꯫ ꯏꯆꯦ, ꯁꯤꯒꯤ ꯑꯉꯥꯡꯕꯁꯤꯅ ꯀꯩ ꯃꯃꯤꯡ ꯀꯧꯒꯦꯕ? ꯁꯤꯁꯦ ꯔꯥꯅꯤ ꯐꯤ ꯀꯧꯋꯦ꯫ ꯑꯣ, ꯔꯥꯅꯤ ꯐꯤ ꯍꯥꯏꯀꯣ꯫ ꯄꯣꯠꯂꯣꯏ ꯐꯤꯕꯥꯟ꯫ ꯁꯤ ꯃꯣꯏꯁꯦ ꯂꯨꯄꯥ 12,500 ꯑꯗꯨꯃꯥꯏꯅ ꯆꯥꯛꯀꯧꯕꯒꯤ ꯑꯣꯏꯅ ꯊꯥꯗꯣꯛꯆꯒꯅꯤꯀꯣ꯫ 12,500ꯃꯨꯛ ꯁꯨꯃꯥꯏꯅ ꯇꯧꯔꯒ ꯊꯥꯗꯣꯛꯆꯒꯅꯦꯅ ꯍꯥꯏꯕꯅꯦ꯫ ꯁꯤꯒꯤ ꯃꯑꯣꯡꯁꯤꯅꯤ꯫ ꯏꯆꯦ, ꯑꯃꯨꯛꯇꯪ ꯁꯨꯃꯥꯏꯅ ꯑꯃꯨꯛꯇꯪ ꯊꯥꯡꯒꯠꯄꯤꯌꯨꯅꯦ ꯄꯣꯠꯇꯣ ꯈꯤꯇꯪ꯫ ꯅꯠꯇꯦ, ꯅꯠꯇꯦ, ꯁꯤꯒꯤ ꯄꯣꯠꯁꯦ ꯑꯃꯨꯛꯇꯪ ꯌꯦꯡꯍꯟꯖꯔꯛꯀꯦ꯫ ꯁꯨꯃꯥꯏꯅ꯫ ꯁꯤꯒꯤ ꯄꯣꯠꯁꯤꯅꯤꯀꯣ ꯂꯩꯔꯤꯁꯦ ꯃꯌꯥꯝ꯫ ꯑꯗꯣ, ꯂꯩ꯫ ꯏꯆꯦ, ꯁꯤꯁꯦ ꯄ꯭ꯔꯥꯏꯁꯁꯦ ꯀꯃꯥꯏꯅ ꯇꯧꯕꯤꯒꯗꯣꯏꯅꯣ? ꯑꯩꯒꯤ ꯆꯦꯅꯦꯜꯒꯤ ꯁꯥꯏꯠꯇꯒꯤ ꯂꯥꯛꯄꯅꯦꯅ ꯍꯥꯏꯕ ꯑꯣꯏꯇꯥꯔꯗꯤ ꯄ꯭ꯔꯥꯏꯁꯁꯦ ꯈꯔꯗꯤ ꯑꯗꯨꯝ ꯗ꯭ꯔꯣꯞ ꯇꯧꯕꯤꯒꯗ꯭ꯔꯥ? ꯀꯃꯥꯏꯅ ꯈꯔ ꯑꯗꯨꯝ ꯌꯦꯡꯖꯒꯅꯤꯀꯣ꯫ ꯈꯔ ꯑꯗꯨꯝ ꯌꯦꯡꯒꯅꯤ ꯍꯥꯏꯕꯤꯌꯨ꯫ ꯔꯥꯅꯤ ꯐꯤ ꯃꯌꯥꯝ ꯑꯃ ꯂꯩꯀꯣ, ꯑꯇꯩꯁꯨꯀꯣ ꯃꯌꯥꯝ ꯂꯩ꯫ ꯃꯄꯥꯟ ꯅꯥꯏꯕꯗ ꯍꯥꯏꯔꯒꯁꯨ ꯃꯈꯟ ꯃꯈꯟ ꯃꯌꯥꯝ ꯂꯩ꯫ ꯑꯗꯒꯤꯗꯤ ꯑꯩꯈꯣꯏꯒꯤ ꯋꯥꯡꯈꯩ ꯐꯤ ꯂꯩ, ꯑꯗꯩꯗꯤ ꯑꯍꯣꯡꯕ ꯑꯇꯥꯡꯕ ꯂꯣꯏ ꯁꯨꯅꯕ ꯐꯪꯅꯤꯀꯣ꯫ ꯑꯣꯀꯦ꯫ ꯂꯨꯍꯣꯡꯕ ꯑꯃꯒꯤ ꯃꯄꯣꯠꯇ ꯆꯪꯕ ꯄꯣꯠꯁꯦ ꯂꯣꯏ ꯑꯗꯣ ꯁꯤ, ꯐꯪꯅꯤ꯫ ꯍꯥꯏꯗꯤ ꯑꯩꯈꯣꯏꯒꯤ ꯍꯟꯗꯛꯀꯤ ꯅꯤꯉꯣꯜ ꯆꯥꯛꯀꯧꯕ ꯈ꯭ꯋꯥꯏꯗꯒꯤ ꯐꯦꯁꯇꯤꯚꯦꯜ ꯑꯆꯧꯕꯁꯤꯗꯁꯨ ꯁꯤꯒꯤ ꯄꯣꯠꯁꯦ ꯑꯗꯨꯃꯛ ꯌꯥꯅꯒꯗꯣꯏꯅꯦꯕꯀꯣ꯫ ꯌꯥꯗꯣꯏꯅꯤ, ꯑꯗꯨ ꯌꯥꯗꯣꯏꯅꯤ꯫ ꯁꯤꯗ ꯂꯣꯏꯅꯃꯛ ꯑꯦꯕꯥꯏꯂꯦꯕꯜ ꯑꯣꯏꯒꯅꯦꯅ ꯍꯥꯏꯕꯅꯤ꯫ ꯑꯗꯨꯅ ꯌꯦꯡꯕꯤꯔꯤꯕ ꯚꯤꯌꯨꯋꯔ ꯈꯨꯗꯤꯡꯃꯛ ꯑꯗꯨꯝ ꯂꯥꯛꯄꯤꯔꯣ꯫ ꯑꯗꯨꯒ ꯏꯆꯦ, ꯈ꯭ꯋꯥꯏꯗꯒꯤ ꯃꯔꯨ ꯑꯣꯏꯅꯅꯦ, ꯑꯩꯈꯣꯏꯒꯤ ꯁꯣꯝ ꯅꯥꯀꯟꯗ ꯂꯩꯔꯤꯕ ꯄꯣꯠꯁꯤꯡꯁꯤꯅ ꯀꯔꯤ ꯀꯔꯤ ꯄꯣꯠ ꯑꯣꯏꯒꯗꯣꯏꯅꯣ? ꯁꯤꯅ ꯐꯅꯦꯛꯀꯤ ꯐꯅꯦꯛꯀꯤ ꯐꯤ, ꯑꯗꯒꯤꯗꯤ ꯑꯩꯈꯣꯏꯒꯤ, ꯀꯔꯤ, ꯋꯥꯟ ꯄ꯭ꯂꯥꯏ ꯁꯨꯠ ꯂꯩꯖꯔꯦꯀꯣ꯫ ꯑꯗꯒꯤꯗꯤ ꯄꯣꯂꯤꯁꯇꯔ ꯁꯨꯠ, ꯆꯥꯛꯀꯧꯕꯒꯤ ꯑꯣꯏꯅꯀꯣ, 500ꯒꯤ ꯃꯅꯨꯡꯗ ꯂꯣꯏ ꯊꯥꯖꯒꯅꯤ꯫ 500ꯒꯤ ꯃꯅꯨꯡꯗ ꯂꯣꯏ 500 ꯃꯅꯨꯡꯗ, ꯑꯦꯅꯤ ꯀꯂꯔ ꯑꯗꯨꯝ ꯃꯥꯒꯤ ꯁꯥꯏꯖ ꯅꯨꯡ ꯀꯩꯀꯥ ꯂꯣꯏ ꯐꯪꯒꯅꯦꯕꯀꯣ꯫ ꯁ꯭ꯋꯥꯏꯗꯁꯨ ꯌꯥꯝ ꯂꯩꯔꯦ ꯇꯨ꯫ ꯁ꯭ꯋꯥꯏꯗꯁꯨ ꯌꯥꯝ ꯂꯩꯔꯦꯀꯣ꯫ ꯃꯌꯥꯝ ꯁꯤ ꯑꯗꯨꯝ ꯌꯦꯡꯕꯤꯔꯣ, ꯑꯗꯨꯀꯥꯟꯗ ꯃꯌꯥꯝꯒꯤ ꯑꯄꯥꯝꯕ ꯄꯥꯝꯗꯕꯗꯨꯒꯤ ꯃꯇꯨꯡ ꯏꯟꯅ ꯍꯥꯏꯇꯥꯔꯦꯀꯣ, ꯑꯗꯨꯝ ꯂꯥꯛꯄꯤꯔꯀꯥꯟꯗ ꯑꯗꯨꯝ ꯌꯦꯡꯕꯤꯔꯣ ꯏꯆꯦ꯫ ꯑꯗꯨꯒ ꯈ꯭ꯋꯥꯏꯗꯒꯤ ꯃꯔꯨ ꯑꯣꯏꯅ ꯑꯩꯈꯣꯏꯒꯤ ꯃꯄꯥꯟ ꯅꯥꯏꯕꯒꯤ ꯑꯥꯏꯇꯦꯝꯁꯦ, ꯁꯤꯅ ꯃꯄꯥꯟ ꯅꯥꯏꯕꯒꯤ ꯑꯥꯏꯇꯦꯝꯁꯤꯅ ꯀꯔꯝ ꯀꯔꯝꯕ ꯃꯈꯜꯅꯣ, ꯃꯥꯒꯤ ꯃꯃꯤꯡꯁꯤꯅ ꯀꯃꯥꯏꯅ ꯇꯧꯕꯅꯣ, ꯑꯗꯨ ꯈꯤꯇꯪ ꯌꯦꯡꯃꯤꯟꯅꯁꯤꯀꯣ꯫ ꯈ꯭ꯋꯥꯡ ꯐꯅꯦꯛ ꯂꯩꯔꯦꯀꯣ꯫ ꯍꯥꯏꯐꯦꯠꯇꯪ ꯂꯥꯛꯄꯤꯔꯣ꯫ ꯍꯥꯏꯐꯦꯠ ꯁꯨꯝ ꯌꯦꯡꯃꯤꯟꯅꯁꯤꯀꯣ ꯃꯌꯥꯝ꯫ ꯃꯣꯏꯁꯤ ꯇꯥꯡꯕꯨ ꯃꯨꯀꯥ ꯂꯩꯔꯦ ꯈ꯭ꯋꯥꯡꯒꯤꯗ, ꯑꯗꯒꯤꯗꯤ ꯁꯤꯅ ꯁꯝꯆꯦꯠ ꯂꯩꯖꯔꯦꯀꯣ꯫ ꯑꯗꯩꯗꯤ ꯊꯝꯕꯥꯜ ꯂꯩꯈꯣꯛꯇꯁꯨ ꯈ꯭ꯋꯥꯡꯁꯨ ꯂꯩꯔꯦ, ꯆꯨꯝꯅꯒꯤꯁꯨ ꯂꯩꯔꯦ꯫ ꯈ꯭ꯋꯥꯏꯗꯒꯤ ꯐꯖꯕ ꯑꯝꯇꯪ ꯄꯨꯊꯣꯛꯄꯤꯔꯣ, ꯑꯗꯨꯒ ꯃꯥꯒꯤ ꯄ꯭ꯔꯥꯏꯁ ꯅꯨꯡ ꯀꯩꯀꯥ ꯑꯃꯨꯛꯇꯪ ꯍꯪꯁꯤ꯫ ꯁꯤꯅꯤꯀꯣ ꯍꯧꯖꯤꯛ ꯂꯩꯔꯤ ꯄꯣꯠꯁꯦ ꯃꯌꯥꯝ, ꯃꯌꯥꯝ ꯑꯗꯨꯝ ꯂꯥꯛꯁꯜꯂꯒ ꯏꯆꯦꯒꯤ ꯃꯅꯥꯛꯇꯒꯤ ꯑꯗꯨꯝ ꯍꯪꯕꯤꯕ ꯌꯥꯔꯦꯀꯣ꯫ ꯁꯤꯒꯤ ꯅꯝꯕꯣꯜ, ꯁꯤꯒꯤ ꯁ꯭ꯇꯣꯔ ꯃꯃꯤꯡꯁꯦ ꯀꯩ ꯍꯥꯏꯔ ꯈꯪꯒꯗꯒꯦ ꯏꯆꯦ? ꯑꯗꯨꯁꯨ ꯍꯥꯏꯐꯦꯠꯇꯪ ꯍꯥꯏꯕꯤꯌꯨ꯫ ꯅꯝꯕꯣꯜ ꯁꯥꯅꯣꯏ ꯁꯣꯞꯄꯤꯡ ꯃꯊꯛ꯫ ꯅꯝꯕꯣꯜ ꯁꯥꯅꯣꯏ ꯁꯣꯞꯄꯤꯡ ꯃꯊꯛ ꯀꯣ꯫ ꯁꯤꯗ ꯑꯗꯨꯝ ꯍꯪꯕꯤꯌꯨ꯫ ꯏꯆꯦꯒꯤ ꯃꯤꯡꯗꯣ ꯍꯥꯏꯐꯦꯠꯇꯪ ꯍꯥꯏꯕꯤꯌꯨꯅꯦ꯫ ꯃꯦꯝꯇꯣꯟ꯫ ꯃꯦꯝꯇꯣꯟ ꯍꯥꯏꯕꯅꯤꯀꯣ ꯏꯆꯦꯒꯤ ꯃꯤꯡ꯫ ꯇꯣꯟꯕꯤ ꯁꯨꯃꯥꯏꯅ ꯂꯩ꯫ ꯁꯤꯅ ꯇꯥꯡꯕꯧ ꯃꯨꯀꯥꯗꯨꯅꯦꯕ꯫ ꯈ꯭ꯋꯥꯡꯅ ꯁꯥꯖꯕꯅꯤ꯫ ꯑꯩꯈꯣꯏ ꯃꯨꯀꯥ ꯑꯣꯏꯕꯀꯣ꯫ ꯁꯤꯁꯤꯅ ꯊꯝꯕꯥꯜ ꯂꯩꯈꯣꯛ꯫ ꯑꯩꯈꯣꯏ ꯆꯥꯛꯀꯧꯕꯗ ꯐꯥꯏꯅꯥꯜ ꯑꯣꯏꯅꯁꯨꯀꯣ ꯂꯣꯏ ꯑꯣꯐꯔ ꯄꯤꯅꯤꯀꯣ꯫ ꯆꯥꯛꯀꯧꯕꯒꯤ ꯑꯣꯐꯔꯁꯦ ꯀꯔꯝꯕ ꯃꯑꯣꯡꯗ ꯇꯧꯒꯗꯣꯏꯅꯣ ꯏꯆꯦ? ꯍꯧꯖꯤꯛ ꯍꯧꯖꯤꯛ ꯍꯥꯏꯔꯤꯕ ꯄ꯭ꯔꯥꯏꯁꯇꯒꯤ ꯇꯥꯕ ꯑꯣꯏꯒꯗꯣꯏꯔꯥ? ꯀꯃꯥꯏꯅ ꯇꯧꯗꯣꯏꯅꯣ? ꯃꯄꯥꯟ ꯅꯥꯏꯕꯁꯦ ꯑꯗꯨꯝ 1000 ꯐꯥꯎꯒꯤ ꯃꯅꯨꯡꯗ ꯑꯗꯨꯝ ꯊꯥꯖꯔꯒꯦ꯫ ꯑꯣ, 1000 ꯐꯥꯎꯒꯤ ꯃꯅꯨꯡꯗ ꯑꯗꯨꯝ ꯊꯥꯒꯅꯤ꯫ ꯆꯥꯛꯀꯧꯕꯒꯤ ꯑꯣꯏꯅ ꯑꯗꯨꯝ ꯑꯣꯐꯔꯁꯦ ꯊꯥꯗꯣꯛꯆꯔꯒꯦꯕ꯫ ꯑꯣꯀꯦ꯫ ꯁꯤꯃ ꯍꯥꯏꯕꯤꯕꯅꯦ꯫ ꯑꯗꯨꯒ ꯏꯆꯦ, ꯃꯈꯥ ꯇꯥꯕꯁꯤ ꯀꯔꯝ ꯀꯔꯝꯕ ꯃꯈꯜꯁꯤꯡ ꯂꯩꯔꯤ? ꯑꯩꯈꯣꯏꯒꯤ ꯃꯔꯨꯑꯣꯏꯅ ꯁꯦꯡꯒꯥꯎꯁꯨ ꯂꯩꯔꯤꯀꯣ ꯁꯣꯝꯗ? ꯁꯦꯡꯒꯥꯎꯒꯨꯝꯕꯁꯨ ꯂꯣꯏ ꯂꯩꯀꯣ꯫ ꯁꯦꯡꯒꯥꯎꯒꯤ ꯁꯤꯔꯤꯁꯅ ꯀꯔꯝ ꯀꯃꯥꯏꯅ ꯇꯧꯒꯗꯣꯏꯅꯣ ꯁꯤꯒꯤ ꯄ꯭ꯔꯥꯏꯁꯅ? ꯁꯦꯡꯒꯥꯎꯒꯤꯁꯨ ꯆꯥꯛꯀꯧꯕꯒꯤ ꯑꯣꯏꯅ ꯂꯣꯏ ꯑꯣꯐꯔ ꯊꯥꯗꯣꯛꯑꯅꯤ꯫ ꯂꯨꯄꯥ 350ꯗꯩꯅ ꯂꯨꯄꯥ 600, 700 ꯄꯤꯕꯩ ꯆꯥꯡꯐꯥꯎ ꯂꯩ꯫ ꯑꯣ, ꯁꯤꯐꯥꯎꯒꯤ ꯄ꯭ꯔꯥꯏꯁꯇ ꯂꯩꯌꯦꯅ ꯍꯥꯏꯕꯤꯕꯅꯤꯀꯣ ꯃꯌꯥꯝ꯫ ꯑꯗꯣ ꯑꯩ ꯑꯝꯇꯪ ꯂꯧꯊꯣꯛꯆꯒꯦꯕꯀꯣ꯫ ꯁꯤꯗꯒꯤ ꯑꯝꯇꯪ ꯄ꯭ꯔꯥꯏꯁ ꯑꯃ ꯍꯪꯖꯒꯦ꯫ ꯏꯆꯦ, ꯁꯤꯁꯦ ꯄ꯭ꯔꯥꯏꯁ ꯀꯌꯥ, ꯀꯃꯥꯏꯅ ꯂꯩꯒꯅꯤ? ꯑꯃꯨꯛꯇꯪ ꯌꯦꯡꯃꯤꯟꯅꯁꯤ ꯃꯌꯥꯝ ꯀꯣ꯫ ꯁꯤꯗꯤ ꯐꯅꯕꯨ ꯐꯖꯩꯅꯦ꯫ ꯑꯗꯨ ꯐꯖꯕꯅꯦ꯫ ꯁꯤ ꯄ꯭ꯔꯥꯏꯁ ꯀꯌꯥ? ꯑꯗꯨ ꯂꯨꯄꯥ 650ꯒꯤꯅꯤꯀꯣ꯫ 650ꯒꯤꯅꯦꯕ꯫ 650ꯒꯤ ꯄ꯭ꯔꯥꯏꯁꯅꯤ ꯍꯥꯏꯕꯅꯤ ꯁꯤꯒꯤ ꯄꯣꯠꯁꯦ꯫ ꯑꯗꯨꯒ ꯑꯁ, ꯈ꯭ꯋꯥꯏ ꯃꯁꯛ ꯐꯖꯕ ꯑꯝꯇꯪ ꯁꯤꯁꯤꯅ ꯂꯨꯄꯥ 350ꯒꯤ ꯑꯣꯏꯗꯣꯏꯕ꯫ 350ꯒꯤꯀꯣ꯫ ꯑꯃꯨꯛꯇꯪ ꯊꯣꯛꯅ ꯑꯝꯇ ꯎꯠꯄꯤꯌꯨꯀꯣ꯫ ꯆꯥꯛꯀꯧꯕꯒꯤ ꯑꯣꯏꯅ ꯑꯣꯐꯔ꯫ ꯑꯅꯤꯃꯛ ꯑꯝꯇ ꯄꯥꯏꯕꯤꯌꯨꯕ ꯏꯆꯦ ꯁꯨꯃꯥꯏꯅ꯫ ꯀꯌꯥꯕꯨ ꯍꯧꯖꯤꯛꯀꯤꯗꯣ ꯏꯆꯦ? ꯁꯤꯅ 350 ꯐꯥꯎ ꯊꯥꯗꯣꯛꯀꯅꯦꯕ ꯑꯩꯅ ꯆꯥꯛꯀꯧꯕꯒꯤ ꯑꯣꯏꯅ꯫ 350ꯕ? 350 ꯐꯥꯎ ꯊꯥꯗꯣꯛꯀꯅꯦꯅ ꯍꯥꯏꯕꯅꯤꯀꯣ ꯏꯆꯦꯅ ꯍꯥꯏꯁꯦ꯫ ꯑꯗꯣ ꯃꯌꯥꯝ ꯄꯥꯝꯕꯤꯕ ꯑꯣꯏꯇꯥꯔꯒꯗꯤ ꯃꯌꯥꯝ ꯋꯥꯅꯕꯅꯤꯅ ꯍꯧꯖꯤꯛꯁꯦ꯫ ꯁꯤꯒꯤ ꯄꯣꯠꯁꯦ ꯄꯥꯝꯕ ꯑꯣꯏꯇꯥꯔꯒꯗꯤ ꯃꯌꯥꯝ ꯂꯥꯛꯁꯟꯕꯤꯔꯣ꯫ ꯑꯗꯨꯒ ꯏꯆꯦ, ꯑꯇꯣꯞꯄꯗꯤ ꯀꯔꯝ ꯀꯔꯝꯕ ꯑꯥꯏꯇꯦꯝꯁꯤꯡ ꯀꯩ ꯀꯩ ꯂꯩꯕꯤꯔꯤ? ꯁꯤ ꯅꯠꯇꯕ ꯈ꯭ꯋꯥꯏꯗꯒꯤ ꯅꯤꯉꯣꯜ ꯆꯥꯛꯀꯧꯕꯗ ꯈ꯭ꯋꯥꯏꯗꯒꯤ ꯃꯔꯨꯑꯣꯏꯅ ꯁꯤꯖꯤꯟꯅꯒꯗꯕ ꯄꯣꯠꯁꯤꯡꯗ, ꯃꯦꯟꯂꯤ ꯑꯩꯈꯣꯏ ꯅꯨꯄꯤꯁꯤꯡꯅ ꯏꯟꯒꯗꯕ ꯐꯤꯁꯤꯡꯗ꯫ ꯏꯟꯒꯗꯕꯁꯦ ꯃꯄꯥꯟ ꯅꯥꯏꯕꯒ ꯑꯩꯈꯣꯏꯒꯤ ꯃꯨꯀꯥ ꯆꯨꯅꯤ ꯍꯥꯏꯇꯥꯔꯦ, ꯃꯃꯜ ꯈꯔ ꯍꯣꯡꯇꯛ ꯂꯥꯛꯇꯛ ꯇꯧꯕꯗꯣ, ꯑꯗꯨꯒꯨꯝꯕꯒ ꯑꯗꯨꯝ ꯁꯦꯠ ꯁꯦꯠ ꯑꯄꯥꯝꯕ ꯑꯗꯨꯝ ꯐꯪꯕ ꯌꯥꯅꯤꯀꯣ꯫ ꯑꯣꯀꯦ꯫ ꯃꯃꯜ ꯈꯔ ꯁꯨꯃꯥꯏꯅ ꯂꯥꯛꯇꯛ ꯂꯥꯛꯇꯛ ꯇꯧꯕꯗ꯫ ꯍꯥꯏꯕꯤꯕꯅꯤꯀꯣ ꯃꯌꯥꯝ, ꯑꯗꯨꯅ ꯃꯌꯥꯝꯁꯨ ꯂꯥꯛꯁꯟꯕꯤꯔꯣ꯫ ꯁꯤꯗ ꯑꯦꯕꯥꯏꯂꯦꯕꯜ ꯂꯣꯏꯅꯃꯛ ꯑꯣꯏꯒꯗꯣꯏꯅꯤ꯫ ꯑꯗꯨꯒ ꯏꯆꯦ, ꯄꯣꯠꯁꯤ ꯅꯤꯉꯣꯜ ꯆꯥꯛꯀꯧꯕꯗꯤ ꯈꯤꯇꯪꯗꯤ ꯋꯥꯠꯂꯤ, ꯑꯗꯣ ꯅꯤꯉꯣꯜ ꯆꯥꯛꯀꯧꯕꯒꯤ ꯃꯌꯥꯗ ꯃꯤꯅ ꯗꯤꯃꯥꯟ ꯇꯧꯔꯛꯄ ꯄꯣꯠ ꯃꯈꯜ ꯈ꯭ꯋꯥꯏꯗꯒꯤ ꯄꯥꯝꯕꯁꯤ ꯏꯆꯦꯅ ꯑꯗꯨꯝ ꯄꯤꯕ ꯉꯝꯒꯗ꯭ꯔꯥ? ꯉꯝꯅꯤ, ꯉꯝꯅꯤ꯫ ꯍꯥꯏꯗꯤ ꯀꯔꯝꯕ ꯀꯔꯝꯕ ꯃꯈꯜꯁꯤꯡ ꯗꯤꯃꯥꯟ ꯇꯧꯔꯛꯄ ꯑꯣꯏꯇꯥꯔꯒꯗꯤ ꯁꯤꯗ ꯀꯩꯀꯩꯗ ꯑꯦꯕꯥꯏꯂꯦꯕꯜ ꯑꯣꯏꯒꯅꯤ ꯍꯥꯏꯕꯗꯤ ꯏꯆꯦꯅ ꯈꯤꯇꯪ ꯊꯝꯕꯤꯌꯨ꯫ ꯑꯣ, ꯔꯥꯅꯤꯒꯤꯗꯗꯤ ꯑꯅꯝꯕꯅ ꯑꯗꯨꯝ ꯐꯪꯅꯤ꯫ ꯔꯥꯅꯤꯒꯤꯗꯗꯤ ꯑꯅꯝꯕꯅ ꯂꯣꯏꯅꯃꯛ ꯁꯅꯥꯒꯤꯗꯁꯨ ꯑꯗꯨꯝ ꯐꯪꯅꯤ꯫ ꯍꯥꯏꯕꯤꯌꯨꯀꯣ꯫ ꯁꯅꯥꯒꯤꯗꯁꯨ ꯑꯦꯅꯤ ꯑꯥꯏꯇꯦꯝ ꯑꯗꯨꯝ ꯇꯧꯕ ꯃꯇꯝꯗ ꯐꯪꯒꯅꯤ꯫ ꯐꯪꯅꯤ, ꯐꯪꯅꯤ꯫ ꯃꯣꯏꯅ ꯑꯄꯥꯝꯕꯁꯦ ꯑꯗꯨꯝ ꯊꯥꯖꯤꯟꯕꯤꯔꯀꯥꯟꯗ ꯑꯩꯅ ꯑꯗꯨꯝ ꯄꯤꯕ ꯌꯥꯅꯦꯕ꯫ ꯑꯣꯀꯦ꯫ ꯁꯨꯃꯥꯏꯅ ꯍꯥꯏꯕꯤꯕꯅꯤꯀꯣ ꯃꯌꯥꯝ꯫ ꯑꯗꯣ ꯃꯌꯥꯝꯁꯨ ꯂꯥꯛꯁꯟꯕꯤꯔꯣ, ꯂꯥꯛꯁꯜꯂꯀꯥꯟꯗ ꯀꯩꯅ ꯍꯦꯟꯅ ꯐꯒꯗꯒꯦ ꯑꯗꯣ ꯈꯜꯂꯁꯤꯀꯣ ꯃꯌꯥꯝ ꯀꯣ꯫ Thank you. ꯑꯩ ꯌꯦꯡꯕꯤꯕ ꯚꯤꯌꯨꯋꯔ ꯈꯨꯗꯤꯡꯃꯛꯄꯨ ꯊꯥꯒꯠꯄ ꯐꯣꯡꯗꯣꯛꯆꯔꯤ꯫ ꯑꯩ ꯂꯣꯀꯦꯁꯟꯁꯨ ꯊꯣꯛꯍꯜꯂꯛꯀꯦꯀꯣ, ꯃꯊꯛꯇ ꯊꯣꯛꯄꯅꯤ ꯃꯌꯥꯝ, ꯑꯗꯨꯗ ꯑꯗꯨꯝ ꯌꯦꯡꯕꯤꯔꯣ꯫ ꯁꯤꯒꯤ ꯁ꯭ꯇꯣꯔꯗꯨ ꯑꯗꯨꯝ ꯂꯥꯛꯄꯤꯔꯀꯥꯟꯗ ꯑꯗꯨꯝ ꯂꯧꯕ ꯑꯗꯨꯝ ꯌꯥꯒꯅꯤꯀꯣ ꯃꯌꯥꯝ꯫ ꯑꯩ ꯌꯦꯡꯕꯤꯕ ꯚꯤꯌꯨꯋꯔ ꯈꯨꯗꯤꯡꯃꯛꯄꯨ ꯊꯥꯒꯠꯄ ꯐꯣꯡꯗꯣꯛꯆꯔꯤ꯫